ꯊꯥꯒꯠꯆꯔꯤ꯫ ꯃꯅꯤꯄꯨꯔꯒꯤ ꯔꯤꯀꯣꯛꯅꯥꯏꯖ ꯇꯧꯔꯕ ꯇ꯭ꯔꯥꯏꯕ ꯈꯨꯗꯤꯡꯃꯛꯀꯤ ꯁ꯭ꯇꯣꯜ ꯌꯥꯎꯕ ꯌꯨꯅꯤꯇꯤ ꯃꯣꯜ ꯀꯧꯕ ꯀꯩꯊꯦꯜ ꯑꯃ ꯂꯨꯄꯥ ꯀ꯭ꯔꯣꯔ 140 ꯔꯣꯝ ꯆꯪꯅ ꯀꯩꯀꯣꯜꯗ ꯁꯥꯔꯒꯅꯤ ꯍꯥꯏꯅ ꯆꯤꯐ ꯃꯤꯅꯤꯁꯇꯔ ꯅꯣꯡꯊꯣꯝꯕꯝ ꯕꯤꯔꯦꯟꯅ ꯐꯣꯡꯗꯣꯛꯈ꯭ꯔꯦ꯫ ꯃꯅꯤꯄꯨꯔꯗ ꯊꯣꯛꯂꯤꯕ ꯏꯔꯥꯡ ꯑꯁꯤꯒ ꯃꯔꯤ ꯂꯩꯅꯅ ꯂꯩꯕꯥꯛ ꯁꯤꯟꯕ ꯊꯨꯡꯅ ꯆꯠꯊꯈꯤꯕ ꯔꯥꯖ ꯚꯕꯟ ꯇꯝꯅ ꯆꯪꯁꯤꯟꯕꯒꯤ ꯈꯣꯡꯖꯪ ꯃꯅꯤꯄꯨꯔꯗꯁꯨ MPCCꯅ ꯁꯤꯜꯂꯒ ꯆꯠꯊꯕꯗ ꯁꯦꯀ꯭ꯌꯨꯔꯤꯇꯤ ꯐꯣꯔꯁꯀ ꯑꯀꯟꯕ ꯃꯑꯣꯡꯗ ꯃꯨꯛꯅꯈ꯭ꯔꯦ꯫ ꯃꯅꯤꯄꯨꯔꯗ ꯍꯧꯖꯤꯛ ꯑꯣꯏꯔꯤꯕ ꯐꯤꯕꯝ ꯑꯁꯤ ꯍꯧꯈꯤꯕ ꯆꯍꯤ 25ꯗꯒꯤ 40 ꯐꯥꯎꯕ ꯑꯁꯤꯗ ꯑꯣꯝꯗꯨꯅ ꯂꯥꯛꯈꯤꯕꯁꯤꯡ ꯑꯗꯨꯅ ꯑꯣꯏꯍꯜꯂꯛꯄꯅꯤ ꯍꯥꯏꯅ ꯌꯨꯅꯤꯌꯟ ꯃꯤꯅꯤꯁꯇꯔ ꯐꯣꯔ ꯀꯝꯃ꯭ꯌꯨꯅꯤꯀꯦꯁꯟ ꯖꯣꯇꯤꯔꯥꯗꯤꯇ꯭ꯌ ꯁꯤꯟꯙꯤꯌꯥꯅ ꯐꯣꯡꯗꯣꯔꯛꯂꯤ꯫ ꯊꯤꯕ ꯈꯪꯗꯅ ꯂꯩꯔꯤꯕ ꯀꯃꯜ ꯕꯥꯕꯨꯒꯤ ꯂꯪꯂꯥ ꯂꯪꯖꯤꯜ ꯑꯊꯨꯕꯗ ꯄꯨꯊꯣꯛꯅꯕ ꯂꯧꯈꯠꯐꯝ ꯊꯣꯛꯄ ꯊꯕꯛꯁꯤꯡ ꯂꯧꯈꯠꯀꯅꯤ ꯍꯥꯏꯅ ꯒꯚꯔꯅꯔ ꯂꯛꯁꯃꯟ ꯄ꯭ꯔꯁꯥꯗ ꯑꯆꯥꯔꯌꯅ ꯊꯥꯖꯕ ꯄꯤꯔꯛꯂꯦ ꯍꯥꯏꯅ JAC Against the Missing of Laishram Kamal Babuꯒꯤ ꯁ꯭ꯄꯣꯛꯁꯄꯔꯁꯟ ꯃꯣꯏꯔꯥꯡꯊꯦꯝ ꯏꯕꯣꯄꯤꯁꯛꯅ ꯐꯣꯡꯗꯣꯔꯛꯂꯤ꯫ ꯃꯅꯤꯄꯨꯔꯒꯤ ꯏꯔꯥꯡ ꯑꯁꯤꯒ ꯃꯔꯤ ꯂꯩꯅꯅ BJP ꯑꯃꯁꯨꯡ ꯀꯣꯡꯒ꯭ꯔꯦꯁꯀꯤ ꯃꯔꯛꯇ ꯍꯨꯟꯅꯕꯒꯤ ꯊꯕꯛ ꯇꯣꯛꯇꯨꯅ ꯐꯨꯔꯨꯞ ꯈꯨꯗꯤꯡꯃꯛꯀꯤ ꯃꯤꯑꯣꯏꯁꯤꯡ ꯌꯥꯎꯅ ꯇꯪꯗꯨ ꯂꯩꯇꯥꯕ ꯍꯟꯖꯤꯜꯂꯛꯅꯕ ꯍꯣꯠꯅꯃꯤꯟꯅꯁꯤ ꯍꯥꯏꯅ NPPꯒꯤ ꯅꯦꯁꯅꯦꯜ ꯚꯥꯏꯁ ꯄ꯭ꯔꯁꯤꯗꯦꯟꯠ ꯌꯨꯝꯅꯥꯝ ꯖꯣꯏꯀꯨꯃꯥꯔꯅ ꯑꯄꯤꯜ ꯇꯧꯔꯛꯂꯤ꯫ ꯁꯥꯍꯤꯇ꯭ꯌ ꯑꯦꯀꯥꯗꯃꯤꯅ ꯂꯩꯕꯥꯛ ꯑꯁꯤꯒꯤ ꯂꯣꯟ 21ꯒꯤ ꯑꯏꯕ ꯑꯏꯕꯤꯁꯤꯡꯗ ꯂꯥꯟꯊꯣꯛꯄ ꯁꯥꯍꯤꯇ꯭ꯌ ꯑꯦꯀꯥꯗꯃꯤ ꯑꯦꯋꯥꯔꯗꯀꯤ ꯃꯤꯡ ꯂꯥꯎꯊꯣꯛꯄꯗ ꯃꯅꯤꯄꯨꯔꯗꯒꯤ ꯁꯛꯅꯥꯏꯔꯕꯤ ꯑꯏꯕꯤ ꯍꯥꯎꯕꯝ ꯁꯩꯖꯕꯇꯤ ꯌꯥꯎꯔꯛꯂꯦ꯫ ꯑꯃꯗꯤ ꯊꯥ ꯑꯁꯤꯒꯤ 16ꯀꯤ ꯅꯨꯃꯤꯗꯥꯡ ꯋꯥꯏꯔꯝꯗꯒꯤ ꯊꯤꯕ ꯈꯪꯗꯅ ꯂꯩꯔꯛꯄ ꯅꯟ ꯂꯣꯀꯦꯜ ꯑꯃ ꯉꯁꯤ ꯁꯉꯥꯏꯄ꯭ꯔꯧ ꯄꯨꯈ꯭ꯔꯤꯗꯒꯤ ꯁꯤꯅ ꯐꯪꯕ ꯉꯝꯈ꯭ꯔꯦ꯫